ꯃꯌꯥꯝꯕꯨ ꯇꯔꯥꯝ ꯅꯣꯛꯆꯔꯤ ꯉꯁꯤ ꯑꯩꯈꯣꯏꯅ ꯂꯥꯛꯆꯔꯤꯕꯁꯤꯅ ꯏꯔꯣꯏꯁꯦꯝ ꯃꯌꯥꯏ ꯂꯩꯀꯥꯏ ꯑꯗꯣ ꯑꯩꯈꯣꯏꯒꯤ ꯃꯔꯨꯞꯁꯨ ꯎꯅꯖꯒꯦꯅ ꯑꯩ ꯂꯥꯛꯆꯕꯅꯤ ꯑꯗꯣ ꯑꯍꯥꯟꯕ ꯑꯣꯏꯅ ꯃꯔꯨꯞꯀꯤ ꯃꯤꯡ ꯑꯃꯁꯨꯡ ꯂꯩꯐꯝꯁꯦ ꯁꯤꯃꯇꯪ ꯇꯥꯛꯄꯤꯌꯨ ꯑꯩꯒꯤ ꯑꯍꯥꯟꯕ ꯂꯩꯐꯝꯗꯤ ꯂꯝꯁꯥꯡ ꯑꯗꯒꯤ ꯃꯤꯡꯅ ꯑꯍꯟꯊꯦꯝ ꯄꯤꯁꯛ ꯂꯝꯁꯥꯡꯗ ꯍꯥꯟꯅ ꯂꯩꯔꯝꯕꯗꯒꯤ ꯍꯧꯖꯤꯛ ꯏꯔꯣꯏꯁꯦꯝꯗ ꯍꯣꯡꯉꯛꯄꯅꯦꯕ ꯏꯔꯣꯏꯁꯦꯝꯗ ꯍꯣꯡꯒꯠꯂꯛꯑꯕ ꯍꯣꯏ ꯑꯗꯣ ꯑꯩꯈꯣꯏ ꯃꯔꯨꯞꯁꯤ ꯏꯁꯩꯁꯨ ꯁꯛꯏ ꯂꯤꯂꯥꯁꯨ ꯌꯥꯎꯏ ꯍꯥꯏꯅ ꯇꯥꯖꯩꯀꯣ ꯏꯁꯩꯁꯦ ꯑꯩꯈꯣꯏ ꯂꯤꯂꯥꯒꯤ ꯄ꯭ꯂꯦꯕꯦꯛ ꯁꯤꯡꯒꯔꯅꯦꯕꯀꯣ ꯃꯥꯟꯕꯤꯁꯦ ꯍꯣꯏ ꯍꯣꯏ ꯑꯗꯣ ꯑꯣꯔꯀꯦꯁꯇ꯭ꯔꯥ ꯌꯥꯎꯔꯗꯤ ꯏꯁꯩ ꯑꯃ ꯇꯥ ꯌꯥꯕꯅꯤ ꯑꯣꯔꯀꯦꯁꯇ꯭ꯔꯥꯁꯦ ꯑꯩ ꯄꯨꯖꯔꯛꯇ꯭ꯔꯦ ꯑꯗꯣ ꯂꯤꯂꯥꯒꯤ ꯃꯇꯥꯡꯁꯦ ꯏꯁꯥꯒꯤ ꯆꯍꯤ ꯀꯌꯥꯃꯨꯛ ꯁ꯭ꯋꯥꯏꯗꯒꯤ ꯂꯤꯂꯥꯁꯤ ꯌꯥꯎꯕꯤꯈꯤꯕꯅꯣ ꯏꯁꯥꯒꯤ ꯆꯍꯤꯁꯤ ꯌꯥꯝ ꯉꯟꯅ ꯌꯥꯎꯏ ꯂꯩꯀꯥꯏꯒꯤ ꯂꯤꯂꯥ ꯂꯤꯡꯈꯠꯄ ꯈꯣꯠꯀꯠꯄ ꯍꯧꯖꯤꯛ ꯃꯌꯥꯝ ꯆꯍꯤ 13-14 ꯑꯗꯨꯋꯥꯏꯗ ꯌꯥꯎꯔꯛꯑꯦ ꯍꯣꯏ ꯍꯣꯏ ꯄꯥꯈꯪ ꯐꯥꯔꯛꯄ ꯑꯗꯨꯋꯥꯏꯗꯀꯣ ꯑꯗꯣ ꯍꯧꯖꯤꯛ ꯀꯨꯝꯕꯤꯁꯤ ꯅꯨꯄꯤꯒꯤ ꯔꯣꯜꯅꯦꯕ ꯅꯨꯄꯤꯒꯤ ꯔꯣꯜ ꯀꯨꯝꯃꯛꯑꯦ ꯍꯣꯏ ꯍꯣꯏ ꯑꯗꯣ ꯂꯤꯂꯥꯁꯦ ꯀꯩꯀꯩ ꯂꯤꯂꯥ ꯌꯥꯎꯈꯤꯒꯦ ꯍꯥꯏꯕꯁꯤ ꯂꯣꯏꯅ ꯅꯠꯇ꯭ꯔꯒꯁꯨ ꯍꯥꯏꯐꯦꯠꯇꯪ ꯃꯃꯤꯡ ꯈꯔꯗꯪ ꯄꯟꯕꯤꯌꯨ ꯌꯥꯕ꯭ꯔꯥ ꯂꯤꯂꯥꯁꯦ ꯈ꯭ꯋꯥꯏ ꯑꯍꯥꯟꯕꯗ ꯍꯧꯖꯤꯛ ꯃꯅꯤꯄꯨꯔꯒꯤ ꯃꯤꯌꯥꯝꯅ ꯁꯛꯈꯪꯕꯤꯔꯤꯕ ꯂꯥꯏ ꯏꯕꯣꯇꯣꯝꯕꯤꯑꯅ ꯍꯧꯖꯤꯛ ꯃꯃꯤꯡ ꯆꯠꯂꯤꯁꯦ ꯃꯈꯣꯏꯒ ꯃꯥꯒ ꯏꯍꯥꯟ ꯍꯥꯟꯅ ꯂꯤꯂꯥꯁꯦ ꯌꯥꯎꯃꯤꯟꯅꯩ ꯂꯤꯂꯥ ꯃꯃꯤꯡ ꯂꯤꯂꯥꯗꯨ ꯃꯣꯗꯔꯟ ꯁꯨꯀꯨꯟꯇꯂꯥ ꯍꯥꯏꯅ ꯑꯃ ꯑꯗꯨ ꯃꯌꯥꯝꯅ ꯌꯥꯝ ꯅꯨꯡꯁꯤꯕꯤꯈꯤ ꯀꯥ ꯍꯦꯟꯅ ꯆꯠꯄ ꯃꯃꯤꯡ ꯆꯠꯄ ꯑꯣꯏꯗ꯭ꯔꯒꯁꯨ ꯈꯔ ꯁꯥꯟꯅꯕ ꯃꯇꯝꯗꯨꯗ ꯑꯗꯨꯝ ꯃꯌꯥꯝꯅ ꯅꯨꯡꯁꯤꯕꯤꯈꯤ ꯑꯗꯨꯗꯒꯤꯗꯤ ꯃꯊꯪ ꯈꯔ ꯌꯥꯎꯔꯛꯑꯦ ꯑꯗꯒꯤ 1983 ꯑꯗꯨꯋꯥꯏꯗꯅ ꯑꯇꯤꯌꯥꯒꯤ ꯊꯋꯥꯟꯃꯤꯆꯥꯛ ꯑꯅ ꯏꯁꯩ ꯂꯤꯂꯥ ꯑꯃ ꯏꯁꯩ ꯂꯤꯂꯥꯁꯤ ꯐꯥꯁ ꯇꯥꯈꯤ ꯃꯗꯨꯗ ꯑꯩ ꯕꯦꯁ ꯁꯄꯣꯔꯇꯤꯡ ꯑꯦꯛꯇ꯭ꯔꯦꯁ ꯇꯥꯖꯈꯤ ꯑꯗꯒꯤ ꯁꯤꯒꯤ ꯃꯇꯨꯡꯗꯩꯗꯤ ꯈꯔ ꯃꯃꯤꯡꯁꯦ ꯀꯥꯎꯔꯦ ꯀꯨꯏꯃꯟꯗꯅ ꯑꯗꯣ ꯑꯗꯩꯗꯤ ꯑꯩ ꯂꯤꯂꯥ ꯃꯇꯝ ꯈꯔ ꯀꯨꯝꯃꯝꯃꯒ ꯄ꯭ꯂꯦꯕꯦꯛ ꯁꯤꯡꯒꯔ ꯑꯣꯏꯅ ꯑꯃꯨꯛ ꯑꯣꯟꯊꯔꯛꯑꯦ ꯏꯁꯥꯅ ꯏꯁꯩꯁꯦ ꯄꯤꯛꯏꯉꯩꯗꯩ ꯏꯁꯩ ꯈꯔ ꯁꯨꯝ ꯇꯝꯖꯔꯛꯄ ꯏꯁꯩꯁꯦ ꯑꯃꯨꯛ ꯇꯧꯔꯦꯕ ꯑꯗꯒꯤꯗꯤ ꯏꯁꯩꯁꯤ ꯄꯥꯝꯃꯛꯇꯅ ꯃꯌꯥꯝꯅꯁꯨ ꯌꯥꯅꯤ ꯏꯁꯩ ꯀꯩꯅꯣ ꯇꯧꯕ ꯑꯗꯨꯅ ꯏꯁꯩ ꯄ꯭ꯂꯦꯕꯦꯛ ꯁꯤꯡꯒꯔꯒꯤ ꯑꯩꯈꯣꯏꯒꯤ ꯏꯁꯩ ꯂꯤꯂꯥ ꯄꯥꯔꯇꯤꯒꯤ ꯏꯁꯩ ꯁꯛꯄ ꯋꯥꯠꯂꯛꯄ ꯃꯇꯝꯁꯤꯗ ꯑꯩꯁꯦ ꯀꯁꯥꯔꯗ ꯂꯤꯂꯥ ꯄꯥꯔꯇꯤ ꯑꯃꯒꯤ ꯏꯁꯩ ꯁꯛꯄ ꯄꯨꯔꯦ ꯃꯇꯝꯗꯨꯗꯒꯤ ꯍꯧꯅ ꯑꯩ ꯑꯗꯨꯝ ꯏꯁꯩ ꯁꯛꯈ꯭ꯔꯦ ꯂꯤꯂꯥꯒꯤ ꯏꯁꯩꯁꯦ ꯍꯣꯏ ꯍꯣꯏ ꯑꯗꯣ ꯉꯁꯥꯏꯒꯤ ꯑꯩꯈꯣꯏꯒꯤ ꯂꯤꯂꯥ ꯑꯃ ꯄꯟꯕꯤꯈꯤꯕ ꯌꯥꯝꯅ ꯃꯃꯤꯡ ꯂꯩꯈꯤ ꯍꯥꯏꯕꯁꯦ ꯁꯤꯒꯤ ꯋꯥꯔꯤ ꯍꯥꯏꯐꯦꯠꯇ ꯇꯧꯕꯤꯕ ꯌꯥꯒꯗ꯭ꯔꯥ ꯀꯃꯥꯏꯅ ꯇꯧꯕ ꯂꯤꯂꯥꯁꯦ ꯑꯇꯤꯌꯥꯒꯤ ꯊꯋꯥꯟꯃꯤꯆꯥꯛ ꯑꯩꯅ ꯑꯃ ꯃꯁꯤꯗ ꯑꯩꯈꯣꯏꯒꯤ ꯃꯃꯥ ꯐꯠꯇꯕꯤꯅ ꯃꯆꯥ ꯑꯣꯠꯄꯒꯤ ꯋꯥꯔꯤꯅꯤ ꯍꯧꯖꯤꯛ ꯁꯥꯔꯤꯁꯤꯅ ꯃꯆꯥꯁꯦ ꯁꯥꯗꯣꯏꯔꯥ ꯑꯩꯅ ꯍꯧꯖꯤꯛꯀꯤ ꯐꯠꯇꯕꯤ ꯃꯃꯥꯁꯦ ꯁꯥꯕ ꯑꯗꯨꯃꯥꯏꯅ ꯇꯧꯔ ꯂꯤꯂꯥꯁꯦ ꯐꯥꯁ ꯇꯥꯈꯤꯌꯦ ꯏꯁꯩ ꯂꯤꯂꯥꯗ ꯃꯇꯝꯗꯨꯗ ꯅꯧꯔꯤ ꯏꯁꯩ ꯂꯤꯂꯥ ꯊꯣꯛꯂꯛꯄꯗ ꯉꯥꯏꯔꯤ ꯆꯥꯎꯔꯥꯛꯅ 1980ꯒꯤꯗ 83ꯗꯅꯦ ꯀꯨꯏꯔꯦ ꯍꯧꯖꯤꯛ ꯃꯄꯥꯁꯤꯅ ꯃꯆꯥꯅꯨꯄꯤ ꯂꯩꯁꯥꯕꯤꯁꯦ ꯌꯥꯝ ꯂꯨꯅ ꯇꯧꯖꯕ ꯃꯃꯥꯁꯤꯅ ꯎꯅ ꯀꯥꯏꯅꯈꯤꯕ ꯑꯩꯒꯤ ꯃꯃꯥ ꯑꯇꯣꯝꯕꯤꯁꯤꯅ ꯃꯆꯥꯅꯨꯄꯤꯁꯤ ꯑꯇꯣꯞꯄ ꯁꯦꯟꯖꯥꯎ ꯄꯥꯏꯕꯗ ꯊꯥꯖꯅꯕ ꯍꯣꯠꯅꯔꯛꯄ ꯑꯗꯒꯤ ꯃꯆꯥꯅꯨꯄꯤ ꯂꯩꯁꯥꯕꯤꯁꯤꯒꯁꯨ ꯃꯥꯒ ꯁꯛꯈꯪ ꯃꯥꯏꯈꯪꯅꯖꯕ ꯌꯥꯝ ꯐꯕ ꯄꯥꯈꯪ ꯃꯆꯥ ꯑꯃ ꯂꯩꯌꯦ ꯃꯕꯥꯅꯤꯁꯦ ꯁꯨꯝ ꯃꯃꯥꯒꯤ ꯃꯤꯌꯣꯟ ꯏꯁꯩꯁꯤ ꯈꯥꯡꯉꯝꯗꯗꯅ ꯕꯥꯔꯅꯤ ꯅꯨꯃꯤꯠꯁꯤꯗ ꯕꯥꯔꯅꯤꯁꯤ ꯈꯨꯔꯨꯝꯕ ꯆꯠꯂꯒ ꯃꯕꯥꯅꯤ ꯆꯠꯈ꯭ꯔꯁꯦꯅ ꯍꯥꯏꯅꯔꯛꯄꯁꯤꯗ ꯃꯃꯥ ꯑꯇꯣꯝꯕꯤꯁꯤꯅ ꯄꯥꯎꯁꯤ ꯂꯣꯟꯅ ꯈꯪꯕꯗꯒꯤ ꯕꯦꯠꯁꯤꯒ ꯃꯥꯟꯅꯔꯒ ꯃꯥꯅ ꯊꯥꯖꯒꯦ ꯈꯜꯂꯤꯕ ꯕꯦꯠ ꯍꯥꯏꯇꯥꯔꯦꯀꯣ ꯃꯥꯅ ꯊꯥꯖꯒꯦ ꯈꯜꯂꯤꯕ ꯅꯤꯄꯥꯁꯤꯒ ꯃꯃꯥ ꯑꯇꯣꯝꯕꯤꯁꯤꯒ ꯃꯥꯟꯅꯔꯒ ꯑꯩꯒꯤ ꯆꯤꯡꯁꯤꯗ ꯃꯆꯥ ꯅꯨꯄꯤ ꯂꯩꯁꯥꯕꯤꯁꯤꯒ ꯅꯨꯡꯁꯤꯅꯔꯤꯕ ꯅꯤꯄꯥꯁꯤ ꯕꯥꯔꯅꯤ ꯆꯤꯡꯁꯤꯗ ꯐꯥꯔꯒ ꯃꯌꯥꯝ ꯆꯪꯗꯅ ꯃꯃꯤꯠ ꯀꯣꯠꯊꯣꯛꯑꯒ ꯍꯥꯠꯇꯣꯛꯑꯦ ꯅꯨꯄꯤꯁꯦ ꯅꯨꯄꯥꯁꯦ ꯅꯨꯡꯁꯤꯅꯔꯤꯕ ꯅꯨꯄꯥꯁꯦ ꯐꯠꯇꯕ ꯃꯤ ꯃꯌꯥꯝꯁꯤꯅ ꯃꯃꯤꯠ ꯀꯣꯠꯊꯣꯛꯑꯒ ꯍꯥꯠꯇꯣꯛꯑꯦꯕ ꯑꯗꯒꯤꯗꯤ ꯃꯣꯏꯁꯤ ꯆꯠꯈ꯭ꯔ ꯃꯇꯨꯡꯗ ꯂꯩꯁꯥꯕꯤꯁꯤꯁꯨ ꯃꯥꯁꯨ ꯃꯇꯣꯝꯗ ꯊꯥꯡꯅ ꯊꯤꯜꯂꯒ ꯁꯤꯖꯩꯌꯦ ꯃꯣꯏ ꯑꯅꯤꯁꯦ ꯑꯗꯨꯃꯥꯏꯅ ꯇꯧꯅ ꯁꯤꯈꯤ ꯑꯗꯒꯤꯗꯤ ꯃꯄꯥꯁꯤ ꯊꯣꯔꯛꯑꯒ ꯃꯄꯥꯁꯤꯅ ꯃꯃꯥ ꯑꯇꯣꯝꯕꯤꯁꯦ ꯑꯃꯨꯛ ꯂꯃꯟ ꯈꯨꯝꯈꯤ ꯑꯗꯨꯃꯥꯏꯅ ꯇꯧꯔꯒ ꯂꯃꯟ ꯈꯨꯝꯕ ꯂꯣꯏꯔꯒ ꯂꯤꯂꯥꯁꯦ ꯂꯣꯏꯁꯤꯟꯈꯤ ꯑꯗ ꯃꯄꯥꯁꯤꯅ ꯃꯆꯥꯅꯨꯄꯤꯁꯤ ꯀꯧꯔ ꯇꯦꯡꯊꯔꯒ ꯏꯆꯥꯒꯤ ꯊꯋꯥꯏꯅ ꯑꯇꯤꯌꯥꯒꯤ ꯊꯋꯥꯟꯃꯤꯆꯥꯛ ꯑꯣꯏꯅ ꯄꯥꯏꯗꯨꯅ ꯂꯩꯌꯨꯀꯣ ꯍꯥꯏꯅ ꯀꯞꯄꯒ ꯃꯄꯥꯁꯤꯅ ꯑꯗꯨꯃꯥꯏꯅ ꯇꯧꯔꯒ ꯂꯤꯂꯥꯁꯦ ꯂꯣꯏꯁꯜꯂꯦ ꯑꯗꯒꯤ ꯃꯈꯥ ꯇꯥꯅ ꯍꯪꯖꯅꯤꯡꯕꯅꯀꯣ ꯑꯩꯈꯣꯏ ꯂꯤꯂꯥꯁꯤ ꯌꯥꯎꯕ ꯃꯇꯝꯁꯤꯗꯀꯣ ꯑꯩꯈꯣꯏ ꯂꯤꯂꯥ ꯆꯠꯄꯗ ꯂꯝꯕꯤꯗ ꯂꯝꯈꯥꯡꯗ ꯑꯗꯒꯤ ꯂꯤꯂꯥ ꯁꯥꯟꯅꯐꯝꯗ ꯀꯩꯗ ꯊꯦꯡꯅꯈꯤꯕ ꯑꯋꯥꯕ ꯅꯨꯡꯉꯥꯏꯕ ꯃꯁꯤꯒꯤ ꯋꯥꯔꯤꯁꯦ ꯍꯥꯏꯐꯦꯠꯇꯪ ꯇꯧꯕꯤꯌꯨ ꯂꯤꯂꯥꯁꯤ ꯃꯇꯝꯗꯨꯗ ꯑꯋꯥꯕꯒ ꯅꯨꯡꯉꯥꯏꯕꯒ ꯃꯇꯝꯁꯤꯗ 1983 ꯑꯗꯨꯋꯥꯏꯗꯒꯤ ꯑꯩꯈꯣꯏ ꯁꯤꯗ ꯑꯥꯔꯃꯤꯒꯤ ꯑꯩꯈꯣꯏ ꯃꯅꯤꯄꯨꯔꯒꯤ ꯏꯔꯥꯡ ꯌꯥꯝ ꯀꯟꯈꯠꯂꯛꯄ ꯃꯇꯝꯅꯤ
lila sana baca paji dalam hang da army na phadana khoi ji ko lo phana sang na kangking mak si da khu na ka chalhandana yam awaba adagi di oi na ngang na matung da mai tai macha ma yawram dana ma ga ngang na dana yam kui na ngang na matung da thadurokna adugum awaba yam thengi lila sa pagi di nungai bagi di mayam lila yaw phoi ji nungai dana pam sa dana yaw phoi na ko da nungai ba ngak tan lila sana baca da ma phang gi oina mayam me thagat pi rakpa ka rakpa madu yam taram tawbi ba lagi lam amaga mayam pullaga at pam jara mayam je pullaga nungai ki bedo adu lila gi nungai be du ado hauji sa Sidi yumda pura po thabi bana ta lila ji makha yaw bi bra lila ji makha yaw da ba kui re ai sa ju phat ta ba ko le jahi ge yam thalak pa ga hauji sum ai na ngam ba karba macha khra to khol laga dum matam leli karba se koi karba ji kai karba no karba je ai hauji ti ko koi gi a dukan macha ma khak sum phami koi gi sanapot ki dukan lama sanapot ki dukan mafam je juda iro semgi akoi iro semgi juda julo ji kenga dengi jida phami yamna phai mado akoi manipur ji manung da iro semgi ju ji amakhak asima khakani manipur gi oina to pa ju ji leite ba ko aduna manipur gi ma kom khodi makte gi laaga sanga koina su udaba saja sida dum uhan baina dum laaga adugi welcome to aga adu dukanam tawi bane ba hoi yam nungai je gasigi damakta di tamukulla amasung ai gi marup pisak amasung ai samak ai khoi ahumna yengbi ba singbo aroi boina khurum jage